예, 따코메. ngasi 온독 댕이다. 나타이 뭐도 못 마야기네. 에밀리네 누피 미암기 센 타드라까니에나 미팅 뭐 쳤기. 마 할락뻥 아이들이 호텔 누수 다독고 야다봐. 아두도 탱에 이니네. 그래. 시험 다한 바샬루 샤샤. 오. 이제 타로. 따코메 술라브니나. 마요 멈따가 비비로. 따코메. 바샬루 게더기 얌바. 다다. 자시들 레이저레. 아이, 코미디 우디나. 낭나 땡거도 방위들 보마고. 에라, 코미디 아사이나 먹곤들 레라마니다. 마기 사이클도 눅티기 마기 감범도 오람. ꯑꯗꯨꯅꯤ ꯇꯥꯗ ꯅꯨꯃꯤꯗꯥꯡ ꯋꯥꯏꯔꯝ ꯍꯦꯛ ꯑꯣꯏꯔꯛꯄꯒ ꯑꯗꯨꯝ ꯆꯦꯟꯈꯤ ꯍꯥꯏꯅ ꯇꯥꯟꯅꯕꯒ ꯌꯥꯕ ꯖꯥꯠ ꯅꯠꯇꯦ ꯍꯥꯏ ꯏꯕꯨꯡꯉꯣ ꯀꯔꯤꯒꯤ ꯆꯦꯅꯣ ꯅꯪꯅ ꯊꯦꯠꯂꯤꯗꯨꯕꯣ 이네 보트 미팅 아마 기시니 하이. 까이노래 비면 능 떠오지 봐. ꯍꯣ ꯇꯥꯗ ꯅꯅꯥꯎ ꯅꯨꯄꯥꯅ ꯁꯤꯒꯨꯝꯕ ꯚꯣꯠꯀ ꯃꯔꯤ ꯂꯩꯅꯕꯁꯤꯡꯁꯦ ꯑꯃꯠꯇ ꯊꯦꯠꯀꯦ ꯌꯥꯗꯦ ꯁꯤ ꯍꯦꯛ ꯎꯕꯗꯅꯦ ꯍꯣꯔꯦꯟ ꯅꯤꯁꯥ ꯍꯟꯗ꯭ꯔꯤ ꯐꯥꯎꯕ ꯑꯗꯨꯝ ꯉꯥꯡ ꯂꯩꯗꯣꯏꯅꯤ 온독번이다, 코메이셰. 웅망해 망이다. 클럽 세크레터리가 오이되나 굴식이 사건나봐 얌 떠름이 방황이네. ꯑꯗꯨꯅꯤ ꯇꯥꯗ ꯁꯨꯃꯥꯏꯅ ꯍꯤꯗꯥꯛ ꯊꯛꯇꯅ ꯃꯇꯝ ꯃꯥꯡꯍꯜꯂꯝꯕ ꯅꯅꯥꯎ ꯅꯨꯄꯥ ꯅꯠꯇꯤꯌꯦ ꯃꯤꯒꯤ ꯐꯅꯕ ꯀꯣꯏꯆꯦꯟ ꯆꯦꯟꯗꯅ ꯌꯨꯝꯒꯤ ꯃꯈꯥꯗ ꯉꯥꯏꯍꯥꯛꯇ ꯂꯩꯕ ꯃꯤ ꯅꯠꯇꯦ ꯑꯗꯨꯕꯨ ꯍꯧꯈꯤꯕ ꯏꯂꯦꯛꯁꯟꯗ ꯍꯧꯖꯤꯛ MLA ꯑꯣꯏꯔꯤꯕ ꯁꯥꯍꯦꯕ ꯑꯁꯤꯅ ꯚꯣꯠ ꯀꯥꯅꯅꯕ ꯍꯣꯠꯅꯕꯗ ꯅꯅꯥꯎ ꯅꯨꯄꯥꯁꯦ ꯆꯤꯡꯊꯣꯛꯑꯒ ꯁꯤꯖꯟꯅꯕꯤꯔꯦ ꯂꯥꯟꯖꯗ꯭ꯔꯕ ꯄ꯭ꯔꯖꯥ ꯃꯌꯥꯝꯗ ꯎꯠ ꯆꯥꯏꯕꯤꯔꯝꯃꯦ ꯑꯗꯨꯒ ꯚꯣꯠꯇꯤ ꯀꯥꯈ꯭ꯔꯦ MLA ꯑꯁꯤꯅ ꯇꯨꯃꯤꯟꯅ ꯂꯩꯈ꯭ꯔꯦ ꯃꯁꯛ ꯐꯥꯎꯕ ꯎꯈꯤꯗ꯭ꯔꯦ ꯑꯗꯨꯒ ꯅꯅꯥꯎ ꯅꯨꯄꯥꯁꯤꯕꯨꯅ ꯄ꯭ꯔꯖꯥ ꯃꯤꯌꯥꯝꯅ ꯁꯦꯟ ꯆꯥꯕ MLAꯅ ꯊꯥꯗꯔꯛꯄ ꯁꯦꯟ ꯂꯣꯏꯁꯤꯟꯕ ꯃꯤꯁꯛ ꯑꯃ ꯑꯣꯏꯅ ꯎꯕꯤꯔꯦꯅꯦ ꯇꯥꯗ ꯑꯁ ꯃꯁꯤꯗꯕꯨ ꯀꯅꯥꯅ ꯅꯨꯡꯉꯥꯏꯗꯣꯏꯅꯣꯗ ꯇꯥꯗ ꯍꯣꯏ ꯉꯥꯛꯇꯪ ꯐꯝꯕꯤꯌꯨꯀꯣ ꯇꯥꯗ ꯍꯣꯏ 샤범스 토이다 따다. हौजिक सरकारसिना तौरसिगा हारोरदि करीगी बोर्ड की मीटिंग नो तौनिंगबदा तौबा सरकारनि बोर्ड ममांगदा मीटिंग तौरनि मियाम की सेवा तौसिनरनि अदुगा बोर्ड मतुंगदना मसक फावो उगे फंगरoi खुल लेकाई सिदा लापदि लायदना केंद्र सिदा मसक फावो उबा फंगदे बुगा अफबा सरकार हाबिसे मियाम कुगी खुलाउनिने अफब सरकार अमा सेम हाबिसे अखोय मियाम वखल मानबा पुन्ना खन नैनबा यामना मथौ ताइने अखोयदि से लौनबा ठिक्का फंगनबा सक्चा हिजाननबा होनरिङेदने तुंगद करी वेलकदगे हाबिसे प्रजा अखोयसि लोइ काउनरेने सिदबु क्राइदगे फब सरकार नु लाक्तिसिबो प्रजा से याम पंगी प्रजा वखन दाबा यामना वालिको अनोबा लांगोनगी लेंगाकलो आई इबेमल आई नहानना लोथोखिबा भोट किने तौबसी सिबो कनाना मु थेसलमिनोने सिबो ꯇꯥꯗ ꯅꯅꯥꯎ ꯅꯨꯄꯥꯗꯣ ꯑꯁꯤꯒꯤ ꯃꯤꯇꯤꯡꯁꯦ ꯌꯥꯎꯔꯨꯔ ꯃꯥꯅꯦ ꯍꯦꯛ ꯍꯜꯂꯛꯄꯒ ꯑꯩꯈꯣꯏ ꯍꯣꯇꯦꯜꯗꯗꯤ ꯊꯦꯠꯂꯝꯗꯕ꯭ꯔꯥꯅ ꯍꯪꯉꯤ ꯑꯗꯨꯗ ꯑꯩꯅ ꯊꯦꯠꯂꯝꯃꯤ ꯅꯪꯅ ꯁꯥꯎꯅꯦꯅ ꯂꯧꯊꯣꯛꯄꯅꯤ ꯑꯗꯨꯗ ꯑꯃꯨꯛ ꯃꯥꯅ ꯀꯗꯥꯏꯅꯣꯅ ꯑꯩꯉꯣꯟꯗꯒꯤ ꯑꯃꯨꯛ ꯂꯧꯔꯒ ꯊꯦꯠꯆꯜꯂꯤꯅꯦ ꯇꯥꯗ ꯃꯥꯁꯦ ꯋꯥꯈꯟꯗꯤ ꯈꯔ ꯂꯥꯛꯑꯕ ꯃꯥꯜꯂꯤ ए ओधोक नुमारेदा पॉक्सी ताबदा माइको अदो खोमैदी
ꯀꯔꯤꯁꯨ ꯂꯩꯇꯕ ꯁꯦꯟꯐꯝ ꯈꯔ ꯂꯧꯔꯨꯕꯅ ꯏꯁꯥꯕꯨ ꯂꯣꯟꯊꯣꯛꯇꯕ ꯃꯤꯈꯥ ꯄꯣꯟꯕ ꯑꯃꯒꯨꯝ ꯆꯍꯤ 5 ꯆꯤꯡꯃꯦꯟꯗꯨꯅ ꯊꯝꯍꯜꯂꯒꯨꯝꯁꯤ ꯀꯦꯟꯗꯤꯗꯦꯠ ꯑꯃꯒꯤ ꯃꯇꯤꯛ ꯃꯌꯥꯏ ꯁꯦꯜꯅ ꯂꯦꯞꯄ ꯇꯣꯛꯂꯁꯤ ꯑꯐꯕ ꯇꯨꯡꯂꯝꯆꯠ ꯑꯃꯒꯤꯗꯃꯛ ꯉꯁꯤꯒꯤ ꯃꯤꯌꯥꯝ ꯇꯨꯡꯁꯤꯟꯕꯒꯤ ꯃꯍꯨꯠꯇ ꯏꯁꯥ ꯏꯁꯥꯒꯤ ꯏꯊꯧꯗꯥꯡ ꯈꯪꯅ ꯑꯩꯈꯣꯏ ꯃꯤꯀꯞ ꯊꯣꯛꯂꯁꯤ ꯊꯃꯣꯏ ꯁꯦꯡꯅ ꯃꯤꯌꯥꯝꯕꯨ ꯅꯨꯡꯁꯤꯖꯕꯒ ꯂꯣꯏꯅꯅ ꯁꯦꯕꯥ ꯇꯧꯖꯅꯤꯡꯕ ꯑꯐꯕ ꯃꯤꯑꯣꯏ ꯀꯌꯥꯗꯤ ꯍꯧꯖꯤꯛ ꯃꯇꯝꯒꯤ ꯏꯂꯦꯛꯁꯟ ꯑꯁꯤꯗ ꯁꯦꯜ ꯂꯩꯖꯗꯕꯅ ꯃꯤꯌꯥꯝꯒꯤ ꯁꯦꯕꯥ ꯇꯧꯖꯒꯦ ꯍꯥꯏꯖꯕ ꯉꯝꯗꯅ ꯂꯩꯔꯤꯕꯁꯤꯡꯒꯤꯗꯃꯛ ꯑꯩꯈꯣꯏ ꯃꯤꯌꯥꯝ ꯄꯨꯟꯅ ꯂꯦꯞꯃꯤꯟꯅꯔꯁꯤ